ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ 21st ꯁꯦꯟꯆꯨꯔꯤꯒꯤ ꯃꯆꯥ ꯏꯕꯦꯝꯃ 27ꯁꯨꯕ ꯑꯔꯣꯏꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯄꯣꯏꯔꯩꯒꯤ ꯏꯃꯨꯡꯒꯤ ꯃꯤ ꯃꯌꯥꯝꯗꯣ ꯆꯠꯅꯕꯒꯤ ꯀꯟꯅ ꯂꯣꯏꯁꯤꯟꯅꯔꯤ꯫ ꯂꯦꯡꯖ ꯂꯦꯡꯖꯕꯤ ꯄꯨꯊꯣꯛꯇꯨꯅ ꯁꯦꯟꯅ ꯏꯟꯅꯕ ꯊꯧꯔꯥꯡ ꯇꯧꯅꯔꯤ ꯃꯌꯥꯝꯗꯣ꯫ ꯕꯦꯗꯦꯟꯁꯨ ꯂꯣꯏꯁꯤꯟꯕ ꯂꯣꯏꯗꯨꯅ ꯁꯤꯡꯊꯥꯅꯨꯗ ꯀꯣꯜ ꯇꯧꯔꯛꯄꯅꯤ꯫ ꯃꯔꯝ ꯆꯥꯗꯅ ꯃꯊꯟꯇ ꯈꯣꯏꯗꯧ ꯁꯥꯎꯒꯠꯂꯒ ꯂꯩꯍꯧꯔꯦ꯫ ꯑꯃꯗꯨꯅ ꯀꯔꯤꯁꯨ ꯅꯥꯆꯨꯡꯕꯤꯗ ꯐꯣꯟꯗꯨ ꯀꯛꯈ꯭ꯔꯦ꯫ ꯐꯣꯟ ꯀꯛꯄꯒ ꯐꯣꯟꯗꯨ ꯊꯥꯗꯣꯛꯇꯨꯅ ꯁ꯭ꯀ꯭ꯔꯤꯟꯗ ꯌꯦꯡꯉꯤ꯫ ꯑꯗꯨꯒ ꯀꯟꯂ ꯐꯃꯨꯡꯗ ꯂꯪꯁꯤꯜꯂꯤ꯫ ꯅꯃꯥꯏ ꯃꯠ! ꯃꯁꯤ ꯈꯪꯗꯅ ꯑꯩꯅ ꯀꯤꯍꯟꯒꯅꯨ, ꯍꯦꯟꯅ ꯐꯖꯅꯕ ꯇꯧꯒꯅꯨꯅ ꯍꯥꯏꯕꯅꯦꯕ꯫ ꯑꯩꯅ ꯍꯥꯏꯕ ꯌꯥꯝ ꯇꯥꯗꯦ ꯃꯣꯏ ꯃꯌꯥꯝꯁꯦ꯫ ꯂꯥꯏꯔꯤꯛ ꯐꯪꯉꯤ, ꯇꯞ ꯇꯥꯅ ꯍꯩꯖꯤꯟꯈ꯭ꯔꯦ꯫ ꯑꯩꯉꯣꯟꯗꯕꯨ ꯍꯦꯟꯈ꯭ꯔꯦꯕ ꯃꯥꯅ꯫ ꯈꯔ ꯂꯩꯔꯗꯤ UPSC exam ꯊꯥꯒꯦꯒ ꯍꯥꯏꯔꯛꯑꯅꯤ꯫ ꯅꯍꯥꯟꯅ ꯂꯨꯍꯣꯡꯉꯝꯃꯗꯤ ꯁꯤ ꯃꯌꯥꯝꯁꯦ ꯊꯣꯛꯈꯤꯗ꯭ꯔꯕ? ꯌꯥꯝ ꯍꯩꯍꯜꯂꯨꯔꯅꯨ ꯍꯥꯏꯕꯕꯨ ꯍꯅꯨꯕ ꯍꯅꯨꯕꯤ ꯃꯌꯥꯝꯁꯤꯅ ꯌꯥꯗꯦꯃꯤ꯫ ꯑꯩꯒꯤ ꯅꯨꯄꯤꯅ ꯄꯨꯛꯅꯤꯡ ꯑꯣꯟꯈ꯭ꯔꯒ ꯃꯣꯏꯅ ꯋꯥꯄꯤꯗꯧꯗꯧꯅ ꯑꯩ ꯈꯛꯇꯅꯦ ꯃꯥꯡꯖꯗꯣꯏꯁꯦ꯫ ꯁꯦ, ꯍꯧꯖꯤꯛ ꯐꯣꯟꯒ ꯀꯛꯇꯅ ꯇꯧꯈꯠꯂꯛꯑꯦꯕ꯫ ꯏꯁꯧꯒ ꯂꯥꯡꯉꯛꯑꯦꯕ ꯑꯩꯉꯣꯟꯗ꯫ ꯃꯣꯏꯗꯤ ꯀꯩꯝ ꯌꯥꯎꯕꯤꯕ ꯅꯠꯇꯦ, ꯑꯩꯅ ꯃꯊꯥ ꯁꯥꯔꯤꯁꯦ꯫ ꯐꯔꯣꯏꯗꯧꯔꯦ, ꯐꯔꯣꯏꯗꯧꯔꯦ ꯍꯥꯏꯁꯤꯅꯤ꯫ ꯏꯁꯧ ꯃꯄꯤꯅꯤ ꯍꯧꯖꯤꯛꯀꯥꯟ ꯕ꯭ꯔꯦꯗꯦꯟꯅ ꯑꯣꯏꯔꯤꯕꯁꯦ꯫ ꯃꯔꯝ ꯈꯪꯗꯦ, ꯃꯊꯟꯇ ꯏꯁꯧ ꯄꯪꯂꯥꯡꯗ ꯂꯥꯡꯉꯤ꯫ ꯁꯤꯡꯊꯥꯅꯨ ꯎꯔꯒꯅ ꯍꯦꯜꯂꯤ ꯏꯁꯧ ꯂꯥꯡꯅꯤꯡꯕꯗꯨ꯫ ꯃꯔꯝ ꯂꯩꯇ꯭ꯔꯁꯨ ꯈꯠꯅꯕ ꯄꯪꯍꯧꯗ ꯍꯧꯅꯤꯡꯉꯤ꯫ ꯈꯠꯅꯕ ꯍꯧꯈꯩ ꯍꯧꯗꯣꯛꯂꯨꯔꯒ ꯑꯃꯨꯛ ꯊꯦꯝꯕꯗ ꯑꯋꯥꯕ ꯑꯣꯏꯅꯗꯕꯗꯤ ꯅꯠꯇꯦ꯫ ꯃꯥꯒꯤ ꯃꯇꯧꯗ ꯏꯃꯨꯡꯒꯤ ꯃꯤ ꯃꯌꯥꯝꯗꯤ ꯅꯨꯡꯉꯥꯏꯕ ꯑꯃ ꯌꯥꯎꯅ ꯄꯪꯂꯛꯇ ꯂꯛꯅꯕꯤꯅꯤ ꯇꯧꯔꯤꯗꯣ꯫ ꯑꯗꯨꯃꯥꯏꯅ ꯂꯛꯅꯕꯗꯨꯅ ꯍꯦꯜꯂꯤ ꯃꯥꯅ ꯏꯁꯧ ꯇꯧꯕ꯫ ꯃꯌꯥꯝꯗ ꯂꯣꯏꯁꯤꯟꯕ ꯂꯣꯏꯔꯗꯨꯅ ꯊꯣꯏꯕꯍꯣꯏꯒꯤ ꯌꯨꯝꯂꯣꯝꯗ ꯂꯥꯛꯂꯦ꯫ ꯋꯥꯒ ꯉꯥꯡꯗꯦ꯫ ꯕ꯭ꯔꯦꯗꯦꯟ ꯏꯁꯨꯛ ꯁꯨꯛꯄ ꯁꯛꯐꯝꯗꯨꯗ ꯒꯥꯔꯤꯗꯨ ꯊꯧꯔꯤ꯫ ꯒꯥꯔꯤ ꯑꯅꯤ ꯂꯥꯛꯂꯤꯗꯣ ꯑꯃꯅ ꯆꯥꯔꯜꯁꯅ ꯊꯧꯕꯅꯤ꯫ ꯃꯅꯤꯡꯗ ꯇꯣꯡꯕ ꯃꯌꯥꯝꯗꯣ ꯃꯥꯒꯤ ꯃꯑꯣꯡꯗꯨꯗ ꯂꯣꯟꯅ ꯂꯣꯟꯅ ꯅꯣꯛꯂꯕꯅꯤ꯫ ꯑꯁꯨꯝ ꯂꯥꯛꯄꯅ ꯌꯧꯔꯦ ꯊꯣꯏꯕꯒꯤ ꯃꯌꯨꯝ꯫ ꯕ꯭ꯔꯦꯗꯦꯟ ꯀꯅꯥꯝꯇ ꯍꯟꯅ ꯇꯨꯅ ꯌꯦꯡꯉꯝꯗ ꯒꯥꯔꯤꯗꯒꯤ ꯐꯠ ꯀꯨꯝꯊꯗꯨꯅ ꯀꯤꯆꯟꯂꯣꯝꯗ ꯍꯣꯠꯇꯅ ꯆꯪꯈ꯭ꯔꯦ꯫ ꯃꯥꯅ ꯆꯪꯈ꯭ꯔꯤꯕ ꯈꯨꯆꯪꯗꯨ ꯎꯕꯗ ꯊꯣꯏꯕꯅ ꯅꯣꯛꯂꯗꯨꯅ ꯍꯥꯏꯔꯛꯂꯦ꯫ ꯑꯃꯨꯛ ꯁꯥꯎꯔꯕ꯭ꯔꯥ ꯃꯁꯤꯕꯣ? ꯌꯥꯏꯃꯒꯤ ꯃꯆꯤꯡ ꯍꯥꯏꯗꯣ ꯃꯉꯣꯟꯗ ꯂꯣꯏꯅ ꯂꯩꯔꯕ ꯀꯩꯅꯣꯝꯃ ꯇꯧꯔꯦꯅꯦꯍꯦ꯫ ꯂꯤꯟꯊꯣꯏꯁꯨ ꯅꯣꯛꯂꯗꯨꯅ, ꯉꯁꯥꯏ ꯒꯥꯔꯤ ꯃꯅꯨꯡꯗ ꯏꯁꯧ ꯃꯌꯥꯝ ꯁꯨꯡꯒꯠꯂꯒ ꯂꯥꯛꯑꯕꯅꯤ꯫ ꯋꯥ ꯂꯥꯡꯒ ꯉꯥꯡꯗꯈꯩ꯫ ꯇꯧꯔꯁꯅꯨ ꯃꯥꯅ ꯊꯣꯛꯄ꯫ ꯑꯗꯨꯗꯤ ꯑꯩꯈꯣꯏꯁꯨ ꯃꯅꯨꯡꯗ ꯆꯪꯉꯁꯤ꯫ ꯅꯆꯥꯅꯨꯄꯤ ꯑꯅꯤꯅ ꯆꯥꯛ ꯏꯁꯤꯡ ꯂꯣꯏꯅ ꯁꯤꯜ ꯂꯥꯡꯕ ꯂꯣꯏꯈ꯭ꯔꯕꯅꯤ꯫ ꯉꯥꯏꯍꯥꯛ ꯋꯥꯔꯤ ꯋꯥꯇꯥꯏ ꯇꯧꯔꯨꯈꯤꯁꯦ ꯑꯩꯈꯣꯏꯁꯨ꯫ ꯑꯉꯥꯡ ꯃꯣꯏꯅ ꯑꯉꯥꯡꯒꯤ ꯋꯥꯔꯤ, ꯑꯍꯟ ꯑꯩꯈꯣꯏꯅ ꯑꯍꯟꯒꯤ ꯋꯥꯔꯤ꯫ ꯊꯣꯏꯕꯅ ꯍꯥꯏꯔꯛꯄꯅꯤ꯫ ꯃꯌꯥꯝꯗ ꯂꯣꯏꯅ ꯅꯣꯛꯂꯤ꯫ ꯑꯦꯂꯤꯅꯥꯁꯨ ꯅꯣꯛꯂꯒ, "ꯑꯩꯗꯤ ꯑꯉꯥꯡꯅꯤ, ꯑꯗꯨꯅ ꯑꯉꯥꯡ ꯑꯃ ꯄꯤꯌꯨ, ꯑꯉꯥꯡ ꯋꯥꯔꯤ ꯇꯧꯅꯕ꯫ ꯃꯣꯏ ꯃꯔꯛꯇꯗꯤ ꯌꯥꯎꯅꯤꯡꯗꯦ ꯑꯩꯁꯨ꯫" "ꯏꯁꯨꯒꯤꯅ ꯉꯁꯤ ꯑꯩꯈꯣꯏ ꯃꯌꯥꯝꯒ ꯑꯉꯥꯡ ꯋꯥꯔꯤ ꯇꯧꯕ ꯍꯥꯏꯗꯨ ꯇꯥꯔꯦꯗꯅ꯫" ꯄꯣꯏꯔꯩꯅ ꯍꯥꯏꯔꯛꯄꯅꯤ꯫ ꯃꯌꯥꯝꯗ ꯍꯔꯥꯎ ꯍꯔꯥꯎ ꯄꯨꯟꯅ ꯗ꯭ꯔꯣꯌꯤꯡ ꯔꯨꯝ ꯑꯗꯣꯝꯗꯨꯗ ꯃꯔꯤ ꯃꯔꯤ ꯆꯪꯈ꯭ꯔꯦ꯫ ꯆꯥꯔꯜꯁ ꯀꯤꯆꯟꯂꯣꯝꯗ ꯃꯉꯛ ꯍꯥꯏꯐꯦꯠ ꯊꯥꯡꯒꯠꯇꯨꯅ ꯌꯦꯡꯉꯝꯕꯅꯤ, ꯑꯗꯨꯕꯨ ꯀꯔꯤꯁꯨ ꯍꯥꯏꯔꯝꯗꯕꯤ ꯃꯄꯨꯈꯣꯏꯒꯤ ꯃꯇꯨꯡ ꯑꯗꯨꯝ ꯏꯟꯅꯈ꯭ꯔꯦ꯫ ꯁꯣꯝꯗ ꯕ꯭ꯔꯦꯗꯦꯟꯗꯨ ꯍꯨꯏ ꯑꯉꯥꯎꯕꯅ ꯂꯛꯅ ꯐꯅ ꯌꯥꯗ ꯄꯥꯏꯁꯤꯜꯂꯛꯄꯒꯨꯝ ꯍꯦꯛꯇ ꯄꯥꯏꯁꯤꯜꯂꯛꯂꯤ ꯀꯤꯆꯟꯗꯨꯗ꯫ ꯏꯔꯣꯟꯕꯒꯤ ꯁꯦꯝ ꯁꯥꯔꯝꯕ ꯑꯅꯤꯗꯨ ꯑꯃꯗꯨꯒꯤ ꯈꯨꯆꯪꯗꯨꯗ ꯇꯧꯔꯤꯕꯁꯤꯡꯗꯨ ꯆꯞ ꯆꯞ ꯂꯦꯞꯇꯨꯅ ꯌꯦꯡꯂꯛꯂꯤ꯫ ꯕ꯭ꯔꯦꯗꯦꯟ ꯍꯟꯅ ꯇꯨꯟꯅ ꯌꯦꯡꯗꯦ꯫ ꯐꯗꯤꯒꯣꯝ ꯃꯜꯂꯤꯕꯤ ꯁꯤꯡꯊꯥꯅꯨꯒꯤ ꯅꯥꯛꯇ ꯍꯦꯛꯇ ꯄꯥꯏꯁꯤꯜꯂꯛꯂꯒ ꯈꯪꯂꯦꯞ ꯂꯦꯞꯄꯤ, ꯄꯤꯁꯨꯝ ꯑꯔꯩꯈꯩ ꯁꯨꯛꯇꯨꯅ꯫ ꯂꯩꯅꯥ ꯑꯅꯤꯗꯨꯗ ꯄꯤꯁꯨꯝ ꯑꯅꯤꯗꯨ ꯏꯟꯈꯠꯇꯨꯅ ꯍꯥꯏꯔꯞ ꯌꯦꯡꯉꯤ, ꯑꯗꯨꯒ ꯊꯣꯡ ꯂꯩꯔꯤꯕ ꯑꯗꯣꯝꯗꯨꯗ ꯀꯩꯝꯇ ꯍꯥꯏꯔꯝꯗꯕꯤ ꯅꯣꯛꯃꯤ ꯅꯣꯛꯃꯤ ꯊꯣꯛꯈ꯭ꯔꯦ꯫ "ꯏꯆꯦ, ꯀꯥꯏꯗꯅꯣ?" ꯁꯤꯡꯊꯥꯅꯨꯅ ꯍꯪꯉꯛꯄꯅꯤ꯫ ꯂꯩꯅꯥ ꯈꯨꯝꯗꯕꯤ ꯃꯈꯨꯠ ꯑꯃ ꯊꯥꯡꯒꯠꯂꯒ ꯕꯥꯏ ꯕꯥꯏ ꯇꯧꯕꯩ ꯃꯑꯣꯡꯗ ꯃꯇꯣꯡ ꯑꯣꯟꯊꯣꯛꯇꯨꯅ ꯇꯧꯔꯝꯂꯒ ꯑꯗꯨꯝ ꯊꯣꯛꯈ꯭ꯔꯦ꯫ ꯕ꯭ꯔꯦꯗꯦꯟ ꯃꯤꯠꯌꯦꯡꯗꯨ ꯍꯣꯡꯗꯦ, ꯃꯑꯣꯡꯗꯨ ꯌꯥꯝ ꯁꯥꯎꯕꯒꯤ ꯃꯑꯣꯡꯅꯤ꯫ ꯁꯤꯡꯊꯥꯅꯨ ꯕ꯭ꯔꯦꯗꯦꯟꯗꯗꯤ ꯌꯦꯡꯗꯕꯤ ꯃꯔꯣꯏꯗꯨ ꯁꯦꯝꯅ ꯁꯦꯝꯅ ꯍꯥꯏꯔꯛꯂꯤ꯫ "ꯀꯩꯅꯣ ꯇꯝꯆꯥ?" "ꯕ꯭ꯔꯦꯛ ꯌꯥꯝ ꯆꯠꯄ ꯒꯥꯔꯤꯅ ꯕ꯭ꯔꯦꯛ ꯐꯥꯕꯗꯧꯅ ꯁ꯭ꯋꯥꯏꯗ ꯕ꯭ꯔꯦꯛ ꯈꯪꯐꯥ ꯐꯥꯔꯛꯏꯁꯤꯕꯣ?" ꯕ꯭ꯔꯦꯗꯦꯟ ꯋꯥ ꯂꯥꯡ ꯉꯥꯡꯗꯕꯤ ꯃꯔꯣꯏ ꯃꯜꯂꯤꯕ ꯁꯤꯡꯊꯥꯅꯨꯒꯤ ꯃꯈꯨꯠꯇꯨ ꯇꯥꯞ ꯐꯥꯔꯛꯂꯤ, ꯑꯗꯨꯒ ꯃꯥꯒꯤ ꯊꯕꯥꯛ ꯑꯗꯨꯋꯥꯏ ꯐꯥꯎꯕ ꯊꯥꯡꯒꯠꯂꯗꯨꯅ, "ꯀꯔꯝꯕ ꯈꯨꯕꯤꯅꯅꯣ?" ꯁꯤꯡꯊꯥꯅꯨꯅ ꯇꯤꯡꯉꯛ ꯇꯤꯡꯉꯛ ꯌꯦꯡꯂꯛꯂꯤ꯫ "ꯀꯩꯕꯨꯅꯣ ꯍꯥꯏꯁꯦ?" "ꯀꯔꯝꯕ ꯈꯨꯕꯤꯅꯅꯣ ꯉꯁꯥꯏ ꯐꯣꯟ ꯀꯛꯏꯗꯣ?" "ꯑꯁ, ꯂꯣꯏꯔꯦ!" ꯑꯁꯤ ꯍꯥꯏꯔꯒ ꯃꯈꯨꯠꯇꯨ ꯁꯠꯇꯣꯛꯀꯦ ꯇꯧꯕꯅꯤ, ꯑꯗꯨꯕꯨ ꯂꯝꯍꯦꯟꯕꯁꯤꯅ ꯊꯥꯗꯣꯔꯛꯇꯦ ꯃꯈꯨꯠꯇꯨ꯫ ꯑꯍꯣꯏꯅ ꯑꯗꯨꯝ ꯅꯤꯡꯉꯥꯏꯒ ꯇꯧꯁꯤꯜꯂꯛꯂꯤ꯫ "ꯀꯔꯝꯕꯅꯣ? ꯌꯥꯝ ꯊꯨꯅ ꯍꯥꯏꯔꯛꯎꯀꯣ, ꯅꯠꯇ꯭ꯔꯗꯤ ꯍꯧꯖꯤꯛ ꯑꯩꯅ ꯊꯕꯛ ꯇꯧꯔꯛꯀꯅꯤ꯫" "ꯇꯥꯝꯆꯥ, ꯉꯥꯎꯔꯛꯀꯅꯨ꯫ ꯃꯤ ꯏꯆꯦ ꯍꯣꯏꯅ ꯎꯔꯒ ꯋꯥꯈꯜ ꯂꯥꯟꯅ ꯈꯟꯅꯕ ꯊꯕꯛ꯫" "ꯀꯔꯝꯕꯅꯣ ꯍꯥꯏꯕꯅꯦ?" ꯌꯥꯔꯔꯣꯏ ꯈꯪꯗꯨꯅ ꯁꯨꯛꯂꯗꯨꯅ ꯈꯨꯝꯂꯛꯂꯤ ꯁꯤꯡꯊꯥꯅꯨꯁꯨ꯫ "ꯍꯣ, ꯌꯦꯠꯀꯤ ꯈꯨꯕꯤꯁꯤꯅ꯫ ꯌꯥꯔꯕꯣ? ꯊꯥꯗꯣꯛꯑꯁꯦ꯫ ꯏꯆꯦ ꯍꯣꯏ ꯎꯔꯒ ꯅꯨꯡꯉꯥꯏꯇꯦꯃꯤ꯫" ꯆꯤꯡꯊꯣꯛꯅꯕ ꯀꯟꯅ ꯍꯣꯠꯅꯩ ꯃꯈꯨꯠꯇꯨ꯫ ꯕ꯭ꯔꯦꯗꯦꯟ ꯁꯨꯝ ꯃꯨꯟꯅ ꯌꯦꯡꯉꯝꯕꯗꯩ ꯈꯨꯠꯇꯨ ꯊꯥꯗꯣꯔꯛꯂꯤ꯫ ꯃꯆꯤꯟꯗꯨ ꯈꯔ ꯁꯨꯛꯇꯣꯛꯇꯨꯅ ꯃꯃꯥꯏ ꯐꯠ ꯂꯩꯊꯣꯛꯈꯤꯗꯨꯅ ꯍꯥꯏꯔꯛꯂꯦ, "ꯌꯥꯝ ꯍꯣꯡꯉꯕꯅꯤ ꯅꯪ꯫ ꯅꯍꯥꯟꯅ ꯂꯨꯍꯣꯡꯉꯗꯤ ꯁꯤ ꯃꯌꯥꯝꯁꯦ ꯊꯣꯛꯈꯤꯗ꯭ꯔꯣ? ꯃꯤ ꯏꯇꯩ ꯏꯅꯥꯎ ꯑꯣꯏꯅ ꯎꯔꯗꯧꯅꯤ꯫ ꯅꯪꯅ ꯂꯥꯏꯔꯤꯛ ꯐꯕꯤ ꯑꯣꯏꯔꯤꯉꯩ ꯑꯩꯁꯦ ꯑꯗꯨꯝ ꯑꯣꯠꯂꯣ, ꯑꯣꯠꯂꯣꯕ ꯅꯪ꯫" ꯁꯤꯡꯊꯥꯅꯨꯗꯣ ꯅꯣꯛꯅꯤꯡꯂꯛꯇꯨꯅ ꯂꯣꯟꯅ ꯅꯣꯛꯂꯤ, ꯃꯈꯣꯜ ꯊꯣꯛꯍꯟꯗ꯫ "ꯇꯥꯝꯆꯥ, ꯌꯥꯔꯦꯀꯣ, ꯑꯉꯥꯡ ꯃꯆꯥ ꯌꯥꯝ ꯃꯥꯜꯂꯦ꯫ ꯄꯨꯄꯨꯈꯣꯏꯒ ꯂꯩꯔꯨꯆꯣ ꯆꯠꯂꯣ, ꯆꯥꯛ ꯊꯤꯕ ꯂꯣꯏꯔ ꯀꯧꯔꯛꯑꯒꯦ꯫" ꯕ꯭ꯔꯦꯗꯦꯟ ꯑꯃꯨꯛ ꯐꯠ ꯑꯣꯟꯁꯤꯜꯂꯛꯇꯨꯅ, "ꯑꯣ, ꯅꯪ ꯑꯩꯁꯦ ꯌꯥꯝ ꯂꯩꯍꯟꯅꯤꯡꯗꯕꯩ ꯃꯑꯣꯡꯅꯤꯅꯦ꯫ ꯐꯩ ꯐꯩ, ꯆꯥꯛ ꯑꯝꯇ ꯆꯥꯔꯣꯏꯅꯦ ꯑꯩ꯫ ꯅꯪꯅ ꯊꯣꯡꯕ ꯆꯥꯛꯀꯗꯣ ꯑꯩ ꯑꯝꯇ ꯆꯥꯔꯣꯏ꯫" ꯁꯥꯎꯔꯒ ꯊꯣꯛꯈ꯭ꯔꯦ ꯅꯨꯄꯥꯗꯣ꯫ ꯁꯤꯡꯊꯥꯅꯨ ꯅꯣꯛꯃꯤ ꯅꯣꯛꯃꯤ ꯊꯣꯛꯈ꯭ꯔꯤꯕ ꯃꯥꯒꯤ ꯅꯤꯡꯉꯥꯏ ꯀꯟꯕ ꯇꯥꯝꯆꯥꯕꯨ ꯌꯦꯡꯗꯨꯅ ꯂꯩꯍꯧꯔꯤ꯫ ꯂꯩꯅꯥꯅ ꯀꯤꯆꯟꯗꯒꯤ ꯊꯣꯔꯛꯄꯗ ꯗ꯭ꯔꯣꯌꯤꯡ ꯔꯨꯝꯗ ꯃꯌꯥꯝꯒꯤ ꯋꯥꯔꯤ ꯁꯥꯟꯅꯕꯒꯤ ꯃꯈꯣꯜꯗꯨ ꯇꯥꯏ꯫ ꯀꯥꯗꯨꯗꯗꯤ ꯆꯪꯗꯕꯤ ꯃꯊꯛꯇ ꯑꯣꯏꯅ ꯀꯥꯈꯠꯂꯛꯂꯤ꯫ ꯕꯦꯜꯀꯣꯅꯤꯗ ꯊꯣꯔꯛꯇꯨꯅ ꯂꯦꯞꯂꯒ ꯐꯅꯦꯛꯇ ꯌꯦꯞꯂꯤꯕ ꯐꯣꯟꯗꯨ ꯂꯧꯊꯣꯛꯇꯨꯅ ꯆꯥꯔꯜꯁꯇ ꯃꯦꯁꯦꯖ ꯑꯃ ꯊꯥꯏ꯫ "ꯃꯊꯛꯇ ꯕꯦꯜꯀꯣꯅꯤꯗ ꯑꯝꯇ ꯊꯣꯔꯛꯑꯣ꯫ ꯌꯥꯝ ꯊꯨꯅ ꯀꯥꯈꯠꯂꯣ꯫ ꯉꯥꯏꯔꯕꯅꯤꯀꯣ꯫" ꯃꯦꯁꯦꯖꯇꯨ ꯊꯥꯕ ꯂꯣꯏꯕꯒ ꯑꯃꯨꯛ ꯐꯣꯟꯗꯨ ꯐꯅꯦꯛꯇ ꯌꯦꯞꯁꯤꯜꯂꯤ꯫ ꯏꯁꯥꯎ ꯁꯥꯎꯕ, ꯏꯁꯧ ꯂꯥꯡꯅꯤꯡꯕ ꯁꯛꯐꯝ ꯑꯃ ꯇꯧꯔꯤ ꯍꯦꯛ ꯌꯦꯡꯕꯗ꯫ ꯔꯦꯂꯤꯡꯗꯨꯗ ꯉꯥꯊꯗꯨꯅ ꯉꯥꯏꯍꯥꯛ ꯂꯦꯞꯄꯤ꯫ ꯆꯥꯔꯜꯁ ꯂꯥꯛꯇꯨꯅ ꯃꯥꯅ ꯂꯦꯞꯂꯤꯕꯗꯨꯒꯤ ꯅꯥꯀꯟꯗ ꯇꯨꯃꯤꯟ ꯂꯦꯞꯂꯦ꯫ ꯂꯩꯅꯥ ꯃꯈꯨꯠ ꯑꯅꯤꯗꯨ ꯊꯕꯥꯛꯇ ꯄꯨꯜꯂꯒ ꯃꯥꯡꯗ ꯂꯦꯞꯂꯤꯕ ꯆꯥꯔꯜꯁꯇ ꯃꯨꯟꯅ ꯌꯦꯡꯂꯤ꯫ ꯌꯥꯝ ꯃꯨꯟꯅ꯫ "ꯀꯩꯗꯧꯔꯒꯦ? ꯑꯩꯕꯨ ꯁꯤꯗ ꯀꯧꯔꯤꯁꯤꯕꯣ?" ꯃꯣꯜꯂꯤ ꯃꯣꯜꯂꯤ ꯍꯥꯏꯔꯛꯄꯅꯤ ꯆꯥꯔꯜꯁꯅ꯫ ꯂꯩꯅꯥ ꯃꯃꯥꯏꯗꯨ ꯅꯣꯡꯊꯛꯇ ꯌꯦꯡꯈꯠꯂꯒ, "ꯌꯥꯝ ꯈꯦꯠꯅꯩ꯫" "ꯀꯩꯕ?" "ꯅꯅꯥꯎ ꯅꯨꯄꯥꯒ ꯅꯪꯒꯅꯦ ꯑꯁꯨꯛ ꯌꯥꯝ ꯈꯦꯠꯅꯩꯁꯤꯕꯨ ꯀꯩꯒꯤꯅꯣ? ꯅꯠꯇꯦ, ꯅꯪ ꯊꯃꯣꯏꯗꯨꯕꯨ ꯈꯝꯕꯟꯕ ꯀꯥꯏꯅ ꯍꯥꯏꯕꯗꯨꯕꯨ ꯑꯝꯇ ꯐꯥꯎꯗ꯭ꯔꯣ?" ꯐꯠ ꯑꯣꯟꯁꯤꯜꯂꯛꯇꯨꯅ ꯆꯥꯔꯜꯁꯀꯤ ꯊꯕꯥꯛ ꯃꯄꯥꯗꯨ ꯊꯤꯜꯂꯗꯨꯅ ꯍꯥꯏꯔꯛꯄꯅꯤ꯫ ꯏꯜꯂꯛꯂꯤꯕ ꯂꯩꯅꯥꯒꯤ ꯃꯈꯨꯠꯇꯨ ꯐꯥꯔꯒ ꯆꯥꯔꯜꯁꯅ, "ꯅꯪꯒ ꯂꯩꯃꯤꯟꯅꯩꯗꯣ ꯏꯅꯥꯎꯄꯤꯅꯤ꯫ ꯑꯗꯨꯅ ꯑꯩꯅ ꯅꯪꯒꯤ ꯅꯥꯛꯇ ꯐꯠ ꯍꯦꯛꯇ ꯆꯪꯕꯗꯣ ꯌꯥꯗꯕ꯫ ꯍꯌꯦꯡ ꯂꯨꯍꯣꯡꯉꯀꯥꯟꯗ ꯐꯖꯅ ꯈꯝꯕꯜꯂꯒꯦ꯫" "ꯌꯥꯔꯦ, ꯈꯪꯉꯦ꯫ ꯑꯣꯏꯗꯕꯒꯗꯣ ꯉꯥꯡꯉꯅꯨ ꯑꯩꯉꯣꯟꯗ꯫ ꯌꯦꯡꯒꯦ ꯊꯦꯡꯅꯒꯦꯕꯨ ꯈꯜꯂꯗꯤꯅꯦ, ꯃꯦꯁꯦꯖ ꯊꯥꯔꯁꯨ ꯑꯗꯨꯝ ꯌꯥꯏꯅꯦ꯫ ꯑꯗꯨ ꯅꯪ ꯇꯧꯔꯛꯄ꯭ꯔꯣ?" "ꯌꯥꯔꯦꯕ ꯂꯩꯅꯥ, ꯏꯁꯧ ꯌꯥꯝ ꯂꯥꯡꯉꯤ ꯅꯪꯁꯦ꯫" "ꯂꯥꯡꯗ꯭ꯔꯗꯤ? ꯂꯥꯡꯅꯕꯨꯗꯤ ꯀꯅꯥ ꯁꯤꯟꯒꯦ? ꯑꯩꯁꯨ ꯄꯥꯝꯃꯤ ꯈꯪꯉꯕ꯭ꯔꯣ? ꯃꯤꯅ ꯅꯨꯡꯁꯤꯅꯔꯤ ꯑꯗꯨꯃꯥꯏꯅ ꯅꯨꯡꯁꯤꯅꯕꯗꯣ꯫ ꯀꯥꯏꯗꯩꯅꯣ ꯑꯩꯅ ꯊꯃꯣꯏ ꯄꯥꯟꯗꯕ ꯑꯃ ꯍꯦꯛ ꯅꯨꯡꯁꯤꯔꯨꯗꯅ ꯃꯤꯒꯤ ꯅꯨꯡꯁꯤꯕ ꯑꯣꯏꯅ ꯌꯦꯡꯉꯒ ꯆꯥꯛꯑ ꯂꯩꯔꯦꯗꯅ ꯁꯦ꯫" ꯄꯦꯔꯤ ꯄꯦꯔꯤꯕꯨ ꯇꯧꯈꯠꯂꯛꯂꯤ ꯂꯩꯅꯥꯗꯣ꯫ ꯆꯥꯔꯜꯁ ꯃꯇꯧꯗꯨꯗ ꯅꯨꯡꯉꯥꯏꯇ꯭ꯔ ꯃꯥꯜꯂꯦ꯫ ꯇꯞꯅ ꯆꯤꯡꯁꯤꯟꯗꯨꯅ ꯀꯣꯜꯂꯛꯂꯤ꯫ ꯑꯗꯨꯒ ꯃꯀꯣꯛꯇ ꯇꯞꯅ ꯇꯞꯅ ꯅꯥꯟꯊꯕꯤꯔꯗꯨꯅ, "ꯀꯞꯀꯅꯨꯁꯦ, ꯑꯉꯥꯎꯕꯤꯁꯤꯗꯤ꯫ ꯄꯨꯄꯨ ꯍꯣꯏꯅꯅꯦ, ꯏꯕꯥꯅꯤ ꯍꯥꯟꯅ ꯂꯨꯍꯣꯡꯅꯅꯤꯅ ꯍꯥꯏꯍꯧꯔꯤꯕꯅꯤ꯫ ꯑꯩꯈꯣꯏ ꯑꯅꯤ ꯂꯨꯍꯣꯡꯕ ꯂꯣꯏꯕꯒ ꯑꯩꯈꯣꯏ ꯅꯥꯍꯣꯏ ꯑꯃꯨꯛ ꯍꯣꯡꯒꯅꯤꯅ ꯍꯥꯏꯍꯧꯔꯦ꯫" "ꯑꯁꯦꯡꯕꯩꯔꯣ?" "ꯎꯝ꯫" "ꯑꯗꯨꯗꯤ ꯂꯣꯛꯅꯨꯡ ꯈꯨꯟꯒꯤ ꯄ꯭ꯔꯣꯖꯦꯛꯇꯨꯗꯤ?" "ꯏꯅꯣꯒ꯭ꯔꯦꯁꯟ ꯅꯨꯃꯤꯠꯇ ꯄꯨꯟꯅ ꯆꯠꯂꯅꯤ꯫ ꯏꯆꯟꯗꯁꯨ ꯁꯔꯄ꯭ꯔꯥꯏꯖ ꯒꯤꯐ ꯑꯣꯏꯅꯕ꯫" "ꯀꯔꯝ ꯀꯥꯟꯗ?" "ꯍꯌꯦꯡ ꯃꯊꯪꯅꯤ꯫" ꯂꯩꯅꯥꯒ ꯁꯤꯡꯊꯥꯅꯨꯅ ꯁꯤꯟ ꯂꯥꯡꯗꯨꯅ ꯆꯥꯛ ꯏꯁꯤꯡ ꯁꯦꯝꯕ ꯁꯥꯕ ꯂꯣꯏꯔꯒ ꯃꯌꯥꯝꯗ ꯍꯔꯥꯎ ꯍꯔꯥꯎ ꯆꯥꯛ ꯆꯥꯅꯔꯤ꯫ ꯕ꯭ꯔꯦꯗꯟ ꯆꯥꯛꯂꯨꯡ ꯃꯃꯥꯡꯗꯨꯗ ꯐꯝꯂꯒ ꯇꯨꯃꯤꯟ ꯂꯩ꯫ ꯆꯥꯛꯇꯨ ꯃꯈꯨꯠꯅ ꯐꯥꯎꯕ ꯁꯣꯛꯇꯦ꯫ ꯌꯥꯝ ꯊꯤꯅ ꯁꯥꯎꯈ꯭ꯔꯕꯒꯤ ꯃꯑꯣꯡꯅꯤ ꯃꯥꯒꯤ ꯃꯑꯣꯡꯗꯣ꯫ ꯁꯤꯡꯊꯥꯅꯨ ꯂꯣꯟꯅ ꯂꯣꯟꯅ ꯌꯦꯡꯂꯤ ꯕ꯭ꯔꯦꯗꯟꯒꯤ ꯃꯑꯣꯡꯗꯣ꯫ ꯃꯌꯥꯝꯗꯨꯗꯤ ꯑꯃꯒ ꯑꯃꯒ ꯑꯣꯟꯁꯤꯟꯅꯗꯨꯅ ꯋꯥꯔꯤ ꯃꯌꯥꯝ ꯑꯃ ꯁꯥꯟꯅ ꯁꯥꯟꯅ ꯆꯥꯕꯗꯨꯗ ꯊꯣꯏꯅ ꯅꯥꯆꯨꯡꯂꯨꯗꯦ ꯕ꯭ꯔꯦꯗꯟꯒꯤ ꯃꯑꯣꯡꯗꯣ꯫ ꯑꯗꯨꯕꯨ ꯃꯥꯒꯤ ꯅꯥꯀꯟꯗ ꯐꯝꯂꯤꯕ ꯖꯣꯁ ꯅꯣꯛꯅꯤꯡ ꯅꯣꯛꯅꯤꯡ ꯆꯥꯛꯇꯨ ꯆꯥꯔꯤ, ꯀꯔꯤꯁꯨ ꯍꯥꯏꯔꯛꯇꯦ꯫ ꯍꯥꯏꯕꯒꯤ ꯃꯍꯨꯠ ꯑꯣꯏꯅ ꯅꯣꯛꯅꯤꯡꯂꯕꯅꯤ꯫ ꯆꯍꯤ 2 ꯑꯁꯤꯗ ꯀꯌꯥꯔꯛ ꯇꯧꯈ꯭ꯔꯕꯅꯤ꯫ ꯍꯧꯖꯤꯛꯅ ꯁꯥꯎꯔꯤꯅꯤ ꯍꯥꯏꯗꯨꯅ ꯆꯥꯗ꯭ꯔꯒ ꯍꯣꯔꯦꯟ ꯉꯥꯏꯍꯥꯛ ꯂꯩꯔꯒ ꯆꯥꯛ ꯂꯥꯝꯕꯒꯤ ꯏꯔꯥꯡ ꯇꯧꯔꯛꯀꯗꯣꯏꯅꯤ꯫ "ꯆꯥꯛ ꯆꯥꯔꯁꯦ ꯍꯥꯏꯔꯣ?" ꯑꯗꯨꯝ ꯀꯥꯟꯗꯨꯗ ꯑꯣꯟꯁꯤꯟ ꯑꯣꯟꯁꯤꯟꯗꯨꯅ ꯂꯥꯎꯔꯛꯇꯣꯏꯅꯤ꯫ ꯃꯥꯅ ꯑꯗꯨꯝꯅ ꯆꯥꯗꯅ ꯇꯨꯃꯤꯟ ꯂꯩꯕꯗꯨꯗ ꯁꯤꯡꯊꯥꯅꯨꯁꯨ ꯆꯥꯛꯇꯨ ꯆꯥꯕ ꯌꯥꯗ꯭ꯔꯕꯅꯤ꯫ ꯁꯤꯡꯊꯥꯅꯨ ꯆꯥꯛ ꯆꯥꯗ꯭ꯔꯦ ꯍꯥꯏꯕꯁꯤ ꯕ꯭ꯔꯦꯗꯟꯁꯨ ꯈꯪꯂꯤ, ꯃꯥꯌꯣꯛꯅꯅ ꯐꯝꯕ ꯑꯣꯏꯕꯅ꯫ ꯆꯥꯕ ꯂꯣꯏꯅꯔꯒ ꯃꯊꯪ ꯃꯊꯪ ꯁꯨꯝ ꯍꯧꯒꯠꯅꯈ꯭ꯔꯦ ꯃꯌꯥꯝꯗꯣ꯫ ꯂꯩꯅꯥ, ꯁꯤꯡꯊꯥꯅꯨ ꯑꯃꯗꯤ ꯕ꯭ꯔꯦꯗꯟꯗ ꯉꯥꯏꯍꯧꯔꯦ꯫ ꯂꯩꯅꯥꯁꯨ ꯕ꯭ꯔꯦꯗꯟꯗ ꯍꯥꯏꯐꯦꯠ ꯌꯦꯡꯂꯒ ꯁꯤꯡꯊꯥꯅꯨꯒꯤ ꯅꯥꯀꯣꯡꯗ ꯆꯪꯁꯤꯟꯗꯨꯅ ꯆꯤꯔꯣꯜ ꯇꯧꯔꯒ ꯍꯥꯏꯔꯛꯂꯤ, "ꯅꯣꯏ ꯍꯦꯔꯣꯁꯦ, ꯅꯪ ꯉꯝꯖꯕ ꯎꯄꯥꯏ ꯁꯤꯖꯤꯟꯅꯔꯒ ꯊꯦꯝꯍꯧꯔꯣꯍꯦ꯫ ꯑꯩ ꯃꯄꯥꯟꯗ ꯂꯩꯔꯨꯒꯦ꯫ ꯀꯅꯥꯝ ꯆꯪꯍꯜꯂꯣꯏꯒꯦ꯫ ꯑꯩꯈꯣꯏꯗ ꯂꯥꯛꯑꯒꯅꯦ, ꯆꯥꯛ ꯄꯤꯖꯗꯦ ꯀꯥꯏꯅ ꯕ꯭ꯂꯦꯝ ꯇꯧꯔꯛꯇꯧ ꯃꯤꯗꯥꯅꯤ꯫ ꯑꯗꯨꯅ ꯄꯤꯖꯔ ꯊꯥꯗꯣꯛꯈꯣ꯫" ꯋꯥꯗꯣ ꯍꯥꯏꯔꯝꯂꯒ ꯂꯩꯅꯥꯗꯣ ꯍꯧꯒꯠꯇꯨꯅ ꯊꯣꯛꯈ꯭ꯔꯦ꯫ ꯕ꯭ꯔꯦꯗꯟ ꯋꯥ ꯉꯥꯡꯗꯦ, ꯇꯨꯃꯤꯟꯅ ꯑꯗꯨꯃꯛ ꯐꯝꯂꯤ꯫ ꯁꯤꯡꯊꯥꯅꯨꯗꯤ ꯃꯌꯥꯝ ꯃꯃꯥꯡꯗ ꯑꯗꯨꯝꯅ ꯇꯧꯏ ꯍꯥꯏꯗꯨꯅ ꯈꯣꯏꯗꯧ ꯁꯥꯎꯅꯤꯡꯉꯕꯅꯤ꯫ ꯐꯝꯂꯝꯕꯗꯩ ꯍꯧꯒꯠꯇꯨꯅ ꯕ꯭ꯔꯦꯗꯟꯅ ꯐꯝꯂꯤꯕ ꯑꯗꯣꯝꯗꯨꯗ ꯂꯥꯛꯇꯨꯅ ꯃꯥꯒꯤ ꯅꯥꯀꯟꯗꯨꯗ ꯐꯝꯊꯔꯛꯂꯤ꯫ ꯕ꯭ꯔꯦꯗꯟ ꯍꯟꯅ ꯌꯦꯡꯂꯛꯇꯦ꯫ ꯁꯤꯡꯊꯥꯅꯨ ꯕ꯭ꯔꯦꯗꯟꯒꯤ ꯆꯥꯛ ꯁꯔꯨꯛꯇꯨꯗꯒꯤ ꯆꯥꯛ ꯈꯔ ꯀꯣꯠꯊꯔꯒ ꯆꯥꯛꯇꯨ ꯇꯣꯠꯄ ꯍꯧꯔꯤ꯫ ꯕ꯭ꯔꯦꯗꯟ ꯃꯃꯤꯠ ꯑꯅꯤꯗꯨ ꯄꯩꯔꯒ ꯁꯤꯡꯊꯥꯅꯨꯗ ꯌꯦꯡꯂꯛꯂꯤ꯫ ꯁꯤꯡꯊꯥꯅꯨ ꯍꯟꯅ ꯌꯦꯡꯂꯛꯇꯦ, ꯆꯥꯛꯇꯨ ꯇꯣꯠꯄ ꯀꯟꯅ ꯍꯣꯠꯅꯔꯤ꯫ ꯆꯥꯛ ꯇꯣꯠꯄ ꯂꯣꯏꯕꯒ ꯆꯥꯈꯣꯝ ꯑꯃ ꯄꯥꯏꯔꯒ ꯃꯌꯥꯗ ꯍꯨꯛꯀꯦ ꯍꯥꯏꯅ ꯊꯥꯡꯒꯠꯂꯛꯄ ꯈꯨꯠꯇꯨ ꯕ꯭ꯔꯦꯗꯟꯅ ꯇꯥꯞ ꯐꯥꯔꯒ ꯃꯥꯒꯤ ꯃꯌꯥꯗ ꯐꯠ ꯏꯟꯍꯜꯂꯤ꯫ "ꯆꯥꯔꯣꯏ ꯍꯥꯏꯗꯥꯏꯅꯦ? ꯆꯥꯔꯨꯅꯨ ꯌꯥꯗ꯭ꯔꯣ?" ꯁꯧꯔꯥꯡꯅꯅ ꯁꯤꯡꯊꯥꯅꯨꯅ ꯍꯥꯏꯔꯛꯄꯅꯤ꯫ "ꯀꯨꯁꯤꯅꯤ꯫" ꯋꯥꯗꯨ ꯍꯥꯏꯅ ꯍꯥꯏꯅ ꯕ꯭ꯔꯦꯗꯦꯟ ꯖꯛꯇꯨ ꯃꯈꯨꯠꯅ ꯂꯧꯔꯒ ꯁꯤꯡꯊꯥꯅꯨꯒꯤ ꯃꯆꯤꯟ ꯃꯄꯥꯗ ꯊꯝꯂꯛꯂꯤ꯫ ꯁꯤꯡꯊꯥꯅꯨ ꯍꯥꯏꯐꯦꯠ ꯄꯩꯔꯒ ꯃꯌꯥ ꯀꯥꯊꯣꯛꯇꯨꯅ ꯆꯥꯛꯇꯨ ꯆꯥꯏ꯫ ꯑꯗꯨꯝꯅ ꯑꯅꯤꯗꯨ ꯆꯥꯛꯇꯨ ꯆꯥꯕ ꯂꯣꯏꯁꯤꯜꯂꯤ꯫ ꯃꯊꯪꯒꯤ ꯅꯨꯃꯤꯠꯅꯤ꯫ ꯅꯣꯡ ꯉꯥꯟꯕꯒ ꯊꯕꯛ ꯈꯨꯗꯤꯡꯃꯛ ꯍꯥꯊꯨ ꯍꯥꯊꯨ ꯇꯧꯏ, ꯂꯩꯅꯥꯁꯨ ꯊꯣꯏꯕꯁꯨ꯫ ꯁꯤꯡꯊꯥꯅꯨꯗꯤ ꯒ꯭ꯌꯥꯟ ꯃꯦꯟ ꯑꯃ ꯏꯇꯥ ꯇꯥꯖꯗꯦ꯫ ꯉꯍꯥꯟ ꯃꯈꯩꯒ ꯃꯥꯟꯅꯗꯕ ꯃꯑꯣꯡ ꯑꯃ ꯇꯧꯕꯗꯨꯗ ꯃꯥ ꯏꯉꯛꯁꯨ ꯉꯛꯂꯕꯅꯤ꯫ ꯃꯊꯧꯁꯤꯡꯗꯨ ꯂꯣꯏꯁꯤꯟꯕ ꯂꯣꯏꯔꯕ ꯃꯇꯨꯡ ꯅꯨꯡꯊꯤꯜ ꯄꯨꯡ 1ꯔꯣꯝ ꯇꯥꯔꯛꯄ ꯑꯗꯨꯋꯥꯏꯗꯨꯗ ꯃꯐꯤ ꯃꯔꯣꯜ ꯂꯣꯏꯁꯤꯜꯂꯗꯨꯅ ꯆꯠꯀꯗꯕꯒꯤ ꯊꯣꯔꯛꯂꯤ꯫ "ꯏꯆꯦ, ꯀꯥꯏꯗꯅꯣ ꯆꯠꯇꯣꯏꯁꯤꯕꯣ?" "ꯄꯨꯄꯨꯒ ꯑꯩꯒ ꯊꯕꯛ ꯑꯃ ꯆꯠꯇꯕ ꯌꯥꯗ꯭ꯔꯤ꯫ ꯊꯦꯡꯉꯗꯤ ꯂꯦꯛꯂꯛꯄꯁꯨ ꯌꯥꯏ꯫ ꯅꯪ ꯅꯊꯟꯗ ꯂꯩꯕ ꯇꯟꯕ꯭ꯔꯣ?" "ꯇꯟꯕꯩꯗꯤ ꯇꯟꯗꯦ꯫ ꯑꯗꯣ ꯀꯥꯏꯗꯅꯣꯕ?" "ꯍꯌꯦꯡ ꯈꯪꯉꯣ꯫ ꯅꯊꯟ ꯂꯩꯕ ꯇꯟꯗ꯭ꯔꯗꯤ ꯆꯠꯂꯒꯦꯀꯣ꯫" "ꯍꯣꯏ꯫" ꯆꯠꯈ꯭ꯔꯦ ꯃꯁꯨ ꯃꯄꯨ ꯑꯅꯤꯗꯣ ꯑꯃꯨꯛ꯫ ꯁꯤꯡꯊꯥꯅꯨ ꯅꯨꯃꯤꯠ ꯆꯨꯞꯄꯗꯨꯃ ꯕ꯭ꯔꯦꯗꯦꯟꯒ ꯐꯣꯟꯗ ꯋꯥꯔꯤ ꯁꯥꯟꯅꯗꯨꯅ ꯂꯩꯊꯣꯛꯂꯤ꯫ ꯑꯍꯤꯡ ꯇꯨꯝꯕ ꯐꯥꯎꯕ ꯐꯣꯟ ꯄꯥꯏꯔꯒ ꯇꯨꯝꯂꯤ꯫ ꯃꯊꯪꯒꯤ ꯅꯨꯃꯤꯠꯇꯨ ꯕ꯭ꯔꯦꯗꯦꯟ ꯅꯣꯡꯉꯥꯟꯕꯒ ꯐꯣꯟ ꯇꯧꯗꯨꯅ ꯊꯣꯔꯛꯂꯨ, ꯗꯦꯠ ꯆꯠꯁꯦ ꯍꯥꯏꯅ ꯍꯥꯏꯃꯟꯗꯅ ꯁꯤꯡꯊꯥꯅꯨ ꯒꯦꯠꯇ ꯊꯣꯔꯛꯂꯦ꯫ ꯑꯣꯐ ꯋꯥꯏꯠ ꯀꯂꯔꯒꯤ ꯈꯨꯗꯥꯡ ꯈꯔ ꯆꯥꯎꯊꯣꯛꯄ, ꯍꯛꯆꯥꯡꯗ ꯇꯞ ꯅꯞꯄꯗꯤ ꯅꯠꯇꯕ ꯑꯃ ꯂꯤꯠꯂꯤ꯫ ꯖꯤꯟꯁ ꯈꯨꯔꯨ ꯃꯊꯛ ꯑꯣꯏꯕ ꯁ꯭ꯀꯔꯠꯇꯨꯃ ꯁꯦꯠꯂꯤ꯫ ꯅꯥꯀꯟꯗꯅ ꯆꯦꯟꯅ ꯃꯔꯤ ꯑꯣꯏꯕ ꯁꯥꯏꯠ ꯕꯦꯒꯇꯨꯃ ꯌꯥꯜꯂꯤ꯫ ꯁꯝꯗꯨꯃꯁꯨ ꯆꯥꯎꯔꯞ ꯆꯥꯎꯔꯞ ꯀꯔꯂꯤ ꯇꯧꯗꯨꯅ ꯃꯥꯡꯗ ꯈꯔ ꯊꯥꯗꯩ꯫ ꯈꯨꯗꯥꯡꯗꯁꯨ ꯄꯤꯛꯇꯛ ꯇꯧꯕ ꯕ꯭ꯔꯦꯁꯂꯦꯠ ꯑꯃ ꯔꯥꯁꯤ ꯂꯩꯅ ꯁꯤꯔꯤ꯫ ꯕ꯭ꯔꯦꯗꯦꯟ ꯁꯤꯡꯊꯥꯅꯨꯕꯨ ꯌꯦꯡꯂꯗꯨꯅ, "ꯑꯝꯇ ꯆꯪꯉꯨ, ꯌꯥꯝ ꯊꯨꯅ ꯍꯣꯡꯗꯣꯛꯂꯨ ꯆꯠꯂꯣ꯫" "ꯀꯩꯗꯧꯔꯒꯦ ꯍꯥꯏꯁꯦ, ꯇꯥꯝꯆꯥ?" "ꯃꯇꯠ ꯃꯔꯥꯡꯒ ꯌꯥꯝ ꯁꯦꯠꯂꯕꯩ ꯃꯑꯣꯡꯅꯤꯅꯦ, ꯍꯥ? ꯆꯠꯂꯣ ꯑꯝꯇ ꯌꯥꯝ ꯊꯨꯅ, ꯈꯣꯡꯒ꯭ꯔꯥꯎ ꯑꯝꯇ ꯁꯦꯠꯂꯣ ꯆꯠꯂꯣ꯫" "ꯑꯁ, ꯌꯥꯔꯦꯕ, ꯑꯩ ꯁꯤ ꯑꯗꯨꯝ ꯁꯦꯠꯂꯒꯦ꯫ ꯀꯩꯗꯧꯒꯦ ꯁꯤ ꯁꯦꯠꯄꯕꯣ?" "ꯌꯥꯔꯣꯏꯗꯤ ꯌꯥꯔꯣꯏꯗꯅ, ꯆꯠꯂꯣ ꯌꯥꯝ ꯊꯨꯅ꯫" ꯁꯤꯡꯊꯥꯅꯨ ꯑꯃꯨꯛ ꯆꯪꯂꯒ ꯐꯤꯒꯔ ꯁꯔꯠ ꯈꯔ ꯆꯥꯎꯕ ꯑꯃ ꯈꯨꯗꯥꯡꯗ ꯈꯨꯅꯤꯡ ꯌꯧꯔꯞ ꯊꯦꯛꯀꯠꯂꯒ, ꯉꯛꯀꯤ ꯕꯇꯟꯗꯨꯁꯨ ꯑꯅꯤꯁꯨꯕ ꯐꯥꯎꯕ ꯊꯥꯗꯣꯛꯂꯒ ꯕ꯭ꯂꯦꯛ ꯀꯂꯔꯒꯤ ꯇꯞ ꯅꯞꯄ ꯈꯣꯡꯒ꯭ꯔꯥꯎ ꯑꯃ ꯁꯦꯠꯂꯤ꯫ ꯑꯗꯨꯒ ꯕ꯭ꯂꯦꯛ ꯀꯂꯔꯒꯤ ꯕꯨꯠ ꯑꯃ ꯇꯣꯡꯂꯒ ꯑꯃꯨꯛ ꯊꯣꯔꯛꯂꯤ꯫ ꯑꯅꯤꯗꯨ ꯄꯨꯟꯅ ꯒꯥꯔꯤ ꯊꯧꯗꯨꯅ ꯃꯥꯎ ꯑꯗꯣꯝꯗ ꯂꯥꯛꯂꯤ꯫ ꯃꯥꯎꯁꯤ ꯁꯤꯡꯊꯥꯅꯨꯗꯤ ꯑꯍꯥꯟꯕ ꯂꯥꯛꯄ ꯅꯨꯃꯤꯠꯇ ꯆꯠꯄꯗ ꯍꯦꯟꯅ ꯑꯃꯨꯛꯇ ꯆꯠꯇ꯭ꯔꯤꯕꯅꯤ꯫ ꯑꯗꯨꯅ ꯀꯥꯏꯗꯅꯣ ꯍꯥꯏꯕ ꯃꯥ ꯈꯪꯗꯦ꯫ ꯇꯨꯃꯤꯟ ꯕ꯭ꯔꯦꯗꯦꯟꯅ ꯄꯨꯕ ꯃꯥꯏꯀꯩꯗ ꯑꯗꯨꯃꯛ ꯏꯟꯅꯔꯛꯂꯤ꯫ ꯊꯥꯖꯕ ꯄꯨꯝꯕ ꯑꯃꯠꯇ ꯋꯥꯠꯇꯅ ꯃꯐꯝꯗ ꯁꯤꯅꯔꯤ ꯇꯥꯛꯄꯒꯤ ꯃꯑꯣꯡꯅꯤ꯫ ꯑꯁꯨꯝ ꯂꯥꯛꯄꯅ ꯆꯤꯡꯌꯥ ꯑꯃꯗ ꯒꯥꯔꯤꯗꯨ ꯈꯥꯝꯃꯤ꯫ ꯁꯤꯡꯊꯥꯅꯨ ꯒꯥꯔꯤꯗꯒꯤ ꯀꯨꯝꯊꯔꯒ ꯆꯤꯡꯒꯤ ꯑꯀꯣꯏꯕꯗꯨ ꯀꯣꯏꯅ ꯌꯦꯡꯅꯗꯨꯅ ꯍꯥꯏꯔꯛꯂꯤ, "ꯑꯩꯕꯨ ꯁꯤꯕꯨ ꯎꯈ꯭ꯔꯒꯨꯝ ꯇꯧꯏꯗ꯫" "ꯎꯔꯝꯃꯅꯤ꯫ ꯂꯥꯎ ꯆꯪꯉꯁꯤ꯫" ꯁꯤꯡꯊꯥꯅ ꯋꯥꯈꯜꯗꯨꯗ ꯂꯥꯝꯕ ꯐꯪꯅꯕ ꯍꯣꯠꯅꯩ, ꯑꯗꯨꯕꯨ ꯄꯥꯛꯅ ꯂꯥꯛꯁꯤꯟꯕ ꯉꯝꯗꯦ꯫ "ꯑꯣ, ꯈꯪꯉꯦ, ꯈꯪꯉꯦ꯫ ꯑꯩꯈꯣꯏꯗꯤ ꯁꯤꯗ ꯀꯩꯗꯧꯕ ꯂꯥꯛꯏꯅꯣ, ꯇꯥꯝꯆꯥ?" "ꯀꯣꯏꯕ ꯂꯥꯛꯏꯅꯦ꯫ ꯂꯥꯎ ꯀꯥꯔꯁꯤ꯫" ꯃꯥꯅꯤ, ꯃꯈꯣꯏ ꯑꯅꯤꯅ ꯂꯣꯛꯅꯨꯡ ꯈꯨꯟꯗꯒꯤ ꯊꯣꯔꯛꯄꯗ ꯆꯤꯡꯖꯐꯝ ꯂꯧꯈꯤꯕ ꯆꯤꯡꯒꯤ ꯈꯨꯟ ꯑꯗꯨꯅꯤ꯫ ꯑꯍꯣꯡꯕ ꯈꯔ ꯂꯩꯔꯝꯕꯗꯨꯅ ꯄꯥꯛꯅ ꯂꯥꯛꯁꯤꯟꯕ ꯉꯝꯗꯕꯅꯤ꯫ ꯀꯅꯥꯝꯇꯅ ꯉꯁꯤꯗꯤ ꯍꯥꯟꯅꯒꯨꯝ ꯑꯊꯤꯡꯕ ꯊꯝꯃꯛꯇ꯭ꯔꯦ꯫ ꯁꯤꯡꯊꯥꯅꯕꯨ ꯃꯈꯨꯠ ꯁꯝꯗꯨꯅ ꯆꯤꯡꯃꯥꯏ ꯑꯗꯣꯝꯗ ꯀꯥꯈꯠꯂꯒ ꯑꯃꯨꯛ ꯈꯔ ꯍꯥꯏꯊꯔꯛꯇꯨꯅ ꯄꯥꯠ ꯂꯩꯔꯤꯕ ꯑꯗꯣꯝꯗꯨꯗ ꯂꯥꯛꯂꯤ꯫ ꯕꯣꯠ ꯁꯔꯚꯤꯁ ꯇꯧꯕꯒꯤ ꯃꯑꯣꯡꯗ ꯅꯨꯄꯥ ꯃꯌꯥꯝ ꯑꯃ ꯕꯣꯠ ꯑꯃꯃꯝꯒ ꯂꯣꯏꯅꯅ ꯃꯣꯏ ꯐꯅ ꯌꯥꯝꯅ ꯂꯩꯔꯝꯃꯤ꯫ ꯕ꯭ꯔꯦꯗꯦꯟ ꯅꯨꯄꯥ ꯑꯃꯒꯤ ꯃꯅꯥꯛꯇ ꯆꯪꯁꯤꯟꯗꯨꯅ, "ꯂꯣꯛꯅꯨꯡ ꯈꯨꯟ ꯐꯥꯎꯕ ꯆꯠꯁꯦ, ꯑꯪꯀꯜ꯫" "ꯌꯥꯅꯤ, ꯌꯥꯅꯤ꯫" ꯕꯣꯠꯇꯨꯗ ꯀꯥꯈꯠꯇꯨꯅ ꯑꯅꯤꯗꯨ ꯂꯣꯛꯅꯨꯡ ꯈꯨꯟ ꯃꯥꯏꯀꯩ ꯄꯥꯡꯂꯛꯂꯦ꯫ ꯁꯤꯡꯊꯥꯅ ꯃꯥꯒꯤ ꯃꯇꯝ ꯑꯃꯒꯤ ꯈꯨꯟꯗꯨ ꯎꯕꯗ ꯅꯣꯛꯐꯦꯠꯁꯨ ꯇꯧꯔꯤ, ꯏꯔꯥꯁꯨ ꯍꯧꯔꯦ ꯃꯤꯠꯂꯨ ꯑꯅꯤꯗꯨ꯫ ꯋꯥꯍꯪ ꯃꯌꯥꯝ ꯑꯃ ꯍꯪꯉꯤ, ꯑꯗꯨꯕꯨ ꯑꯃꯠꯇ ꯈꯨꯝꯗꯦ ꯕ꯭ꯔꯦꯗꯦꯟꯗꯨ꯫ ꯁꯨꯝ ꯂꯥꯛꯄꯅ ꯂꯣꯛꯅꯨꯡ ꯄꯥꯠꯀꯤ ꯇꯣꯔꯕꯥꯟꯗ ꯕꯣꯠꯇꯨ ꯈꯥꯝꯂꯦ꯫ ꯑꯁꯣꯝ ꯇꯣꯔꯕꯥꯟꯗ ꯂꯩꯍꯧꯕꯒꯨꯝ ꯁꯣꯝꯗꯁꯨ ꯕꯣꯠ ꯃꯌꯥꯝ ꯑꯃ ꯈꯥꯝꯗꯨꯅ ꯂꯩꯔꯝꯃꯤ꯫ ꯑꯍꯣꯡꯕꯅ ꯄꯤꯛ ꯊꯜꯂꯝꯂꯦ, ꯑꯅꯧꯕ ꯃꯁꯛ ꯑꯃ ꯑꯣꯜꯂꯝꯂꯦ꯫ ꯃꯍꯧꯁꯥꯒꯤ ꯐꯖꯕꯅ ꯄꯤꯛ ꯊꯟꯅ ꯂꯩꯕ ꯃꯐꯝꯗꯣ ꯈꯨꯠꯁꯦꯝꯒꯤ ꯐꯖꯕ ꯀꯌꯥ ꯑꯃꯁꯨ ꯌꯥꯎꯔꯝꯂꯦ ꯉꯁꯤꯒꯤ ꯅꯨꯃꯤꯠꯁꯤꯗꯗꯤ꯫ ꯁꯤꯡꯊꯥꯅꯨ ꯀꯣꯏꯂꯩ ꯂꯩꯗꯨꯅ ꯌꯦꯡꯂꯦ ꯃꯤꯠ ꯑꯅꯤꯗꯨ꯫ ꯃꯊꯛꯇ ꯆꯥꯎꯅ ꯄꯣꯁꯇꯔ ꯑꯃꯁꯨ ꯊꯦꯠꯂꯝꯂꯦ, ꯆꯥꯎꯅ ꯊꯥꯔꯝꯂꯦ, "welcome two ꯂꯣꯛꯅꯨꯡ ꯐꯣꯜ"꯫ ꯃꯈꯣꯏ ꯑꯅꯤꯅ ꯃꯐꯝꯗ ꯌꯧꯔꯛꯄꯒ ꯋꯥꯉꯝ ꯍꯣꯏꯒ ꯂꯣꯏꯅꯅ ꯃꯌꯥꯝ ꯑꯃ ꯃꯈꯣꯏꯕꯨ ꯑꯣꯛꯄ ꯂꯥꯛꯂꯤ꯫ ꯃꯔꯛꯇꯨꯗ ꯄꯣꯏꯔꯩꯍꯣꯏꯁꯨ ꯌꯥꯎꯔꯤ꯫ ꯁꯤꯡꯊꯥꯅꯨ ꯃꯇꯝ ꯀꯨꯏꯅ ꯎꯔꯨꯗ꯭ꯔꯕ ꯃꯇꯨꯡ ꯃꯃꯥ ꯃꯄꯥ ꯃꯔꯨꯞ ꯃꯄꯥꯡꯁꯤꯡꯕꯨ ꯎꯕꯗ ꯍꯔꯥꯎꯅ ꯀꯣꯟꯗꯨꯅ ꯀꯞꯂꯤ꯫ ꯃꯌꯥꯝꯗꯨ ꯑꯃꯒ ꯑꯃꯒ ꯀꯣꯟꯅꯗꯨꯅ ꯅꯨꯡꯉꯥꯏꯕꯒꯤ ꯄꯤ ꯃꯔꯛꯇ ꯄꯤꯔꯥꯡꯒꯤ ꯃꯤꯅꯣꯛ ꯇꯝꯅꯔꯤ꯫ ꯀꯨꯏꯅ ꯎꯅꯔꯨꯗ꯭ꯔꯕ ꯃꯇꯨꯡ ꯉꯁꯤ ꯎꯅꯕꯁꯤ ꯍꯔꯥꯎꯕ ꯀꯞꯅꯤꯡꯕ ꯄꯨꯝꯕ ꯌꯥꯅꯈ꯭ꯔꯦ꯫ ꯂꯣꯛꯅꯨꯡ ꯈꯨꯟꯁꯦ ꯍꯧꯖꯤꯛ ꯇꯨꯔꯤꯁ ꯁ꯭ꯄꯣꯠ ꯑꯃ ꯑꯣꯏꯅ ꯑꯣꯟꯊꯣꯛꯂꯕꯅꯤ ꯄꯣꯏꯔꯩꯈꯣꯏꯅ ꯁꯤꯟ ꯂꯥꯡꯗꯨꯅ꯫ ꯁꯤꯡꯊꯥꯅꯨꯗꯤ ꯈꯪꯗꯕꯅꯤ ꯃꯁꯤꯒꯤ ꯋꯥꯐꯝꯁꯤ꯫ ꯕ꯭ꯔꯦꯗꯦꯟꯅ ꯁꯔꯄ꯭ꯔꯥꯏꯖ ꯄꯤꯒꯦ ꯍꯥꯏꯗꯨꯅ ꯀꯅꯥꯁꯨ ꯈꯪꯍꯟꯗ ꯊꯝꯕꯅꯤ꯫ ꯃꯈꯣꯏꯅ ꯐꯥꯎꯗꯨꯅ ꯂꯥꯛꯄ ꯆꯤꯡꯒꯤ ꯈꯨꯟ ꯑꯗꯨꯁꯨ ꯇꯤꯀꯦꯠ ꯀꯛꯇꯨꯅ ꯃꯈꯣꯏꯒꯤ ꯁꯦꯟꯊꯣꯛ ꯂꯝꯕꯤ ꯑꯣꯏꯅ ꯑꯣꯏꯔꯝꯕꯅꯤ꯫ ꯉꯁꯤ ꯑꯍꯥꯟꯕ ꯑꯣꯏꯅ ꯃꯌꯥꯝꯗ ꯂꯣꯛꯅꯨꯡ ꯐꯣꯜ ꯑꯁꯤ ꯁꯥꯐꯣꯡꯕ ꯅꯨꯃꯤꯠꯅꯤ꯫ ꯏꯁꯝ ꯁꯝꯅ ꯏꯅꯣꯒ꯭ꯔꯦꯁꯟ ꯅꯨꯃꯤꯠꯅꯤ꯫ ꯃꯌꯥꯝꯅ ꯑꯗꯨꯝꯅ ꯄꯨꯛꯅꯤꯡ ꯅꯨꯡꯁꯤꯅꯔꯤꯉꯩ ꯇꯥꯂꯛ ꯑꯗꯨꯗ ꯕ꯭ꯔꯦꯗꯦꯟ ꯁꯤꯡꯊꯥꯅꯨꯒꯤ ꯃꯥꯡꯗ ꯈꯨꯔꯨ ꯅꯥꯀꯟ ꯑꯃ ꯀꯨꯜꯂꯗꯨꯅ ꯃꯈꯨꯠ ꯅꯥꯝꯃ ꯇꯤꯡꯊꯣꯛꯇꯨꯅ ꯁꯤꯡꯊꯥꯅꯨꯗ ꯌꯦꯡꯗꯨꯅ ꯍꯥꯏꯔꯛꯂꯤ, "Will you marry me?" ꯁꯤꯡꯊꯥꯅꯨ ꯅꯣꯛꯃꯤ ꯅꯣꯛꯃꯤ ꯇꯧꯗꯨꯅ ꯃꯄꯥꯗ ꯃꯃꯥꯗ ꯌꯦꯡꯂꯛꯂꯤ꯫ ꯀꯔꯤ ꯍꯥꯏꯔꯤꯅꯣ ꯍꯥꯏꯕ ꯈꯪꯕ ꯅꯠꯇꯦ ꯋꯥꯉꯝꯍꯣꯏꯗꯣ꯫ ꯑꯗꯨꯕꯨ ꯃꯆꯥꯒꯤ ꯃꯤꯠꯌꯦꯡꯒꯤ ꯑꯥꯔꯊꯗ ꯑꯣꯏꯅ ꯌꯦꯡꯗꯨꯅ ꯅꯣꯛꯐꯦꯠꯀ ꯇꯧꯔꯛꯂꯤ꯫ ꯑꯦꯂꯤꯅꯥ ꯃꯌꯥꯝ ꯃꯔꯛꯇꯒꯤ ꯈꯣꯟꯖꯦꯜ ꯍꯧꯔꯞ ꯍꯥꯏꯔꯛꯂꯤ, "ꯏꯅꯝꯁꯦ, ꯁꯦ ꯌꯦꯁ!" ꯁꯤꯡꯊꯥꯅꯨ ꯃꯌꯥꯝꯗ ꯑꯃꯨꯛꯇꯪ ꯀꯣꯏꯅ ꯌꯦꯡꯂꯝꯂꯒ ꯇꯤꯡꯊꯣꯔꯛꯂꯤꯕ ꯕ꯭ꯔꯦꯗꯦꯟꯒꯤ ꯃꯈꯨꯠꯇꯨ ꯃꯥꯒꯤ ꯃꯈꯨꯠꯇꯨꯅ ꯊꯝꯂꯗꯨꯅ, "Yes, I'll marry you." Brayden ꯍꯧꯒꯠꯂꯛꯇꯨꯅ ꯑꯃꯨꯛ ꯍꯥꯏꯔꯛꯂꯤ, "ꯑꯥꯐꯇꯔ ꯇꯥꯝꯆꯧ ꯂꯨꯍꯣꯡꯕ?" "ꯌꯦꯁ, ꯑꯥꯐꯇꯔ ꯏꯆꯦ ꯂꯨꯍꯣꯡꯕ꯫" ꯕ꯭ꯔꯦꯗꯦꯟ ꯃꯤ ꯂꯩ ꯍꯥꯏꯕꯒ ꯀꯥꯎꯕ ꯃꯈꯩ ꯉꯥꯏꯍꯥꯛꯇꯨꯗ ꯍꯔꯥꯎꯃꯟꯗꯨꯅ ꯁꯤꯡꯊꯥꯅꯨꯕꯨ ꯐꯩꯅ ꯄꯝꯂꯒ ꯍꯦꯛꯇ ꯊꯥꯡꯒꯠꯇꯨꯅ ꯑꯃꯨꯛꯇꯪ ꯍꯨꯔꯨ ꯍꯨꯔꯨ ꯎꯪꯂꯛꯄꯗꯨꯗ ꯃꯈꯣꯏꯕꯨ ꯌꯦꯡꯂꯤꯕ ꯃꯌꯥꯝꯗꯨ ꯅꯣꯛꯇꯨꯅ ꯈꯨꯕꯥꯛ ꯈꯨꯔꯛꯂꯤ꯫ ꯃꯇꯥꯡ ꯑꯁꯤꯗ 21st ꯁꯦꯟꯆꯨꯔꯤꯒꯤ ꯃꯆꯥ ꯏꯕꯦꯝꯃ ꯍꯥꯏꯕ ꯇꯥꯡꯀꯛ ꯅꯥꯏꯕ ꯋꯥꯔꯤ ꯑꯁꯤꯒꯤ ꯑꯔꯣꯏꯕ ꯇꯥꯡꯀꯛ ꯑꯣꯏꯖꯔꯤ꯫ ꯋꯥꯔꯤꯁꯦ ꯍꯧꯕꯗꯒꯤꯅ ꯂꯣꯏꯕ ꯐꯥꯎꯕ ꯇꯥꯕꯤꯔꯛꯂꯤꯕ ꯃꯌꯥꯝꯕꯨ ꯑꯃꯨꯛꯀꯁꯨ ꯅꯦꯔꯦꯇꯔ ꯏꯁꯥꯃꯛꯅ ꯏꯀꯥꯏ ꯈꯨꯝꯅꯕ ꯎꯠꯆꯔꯤ꯫ ꯃꯇꯨꯡꯗꯁꯨ ꯑꯏꯕꯤ ꯑꯁꯤꯒꯤ ꯇꯣꯞ ꯇꯣꯞꯄ ꯃꯍꯥꯎꯒ ꯂꯣꯏꯅꯅ ꯑꯅꯧꯕ ꯋꯥꯔꯤ ꯑꯃꯃꯨꯛ ꯄꯨꯗꯨꯅ ꯂꯥꯛꯆꯒꯦ꯫ ꯃꯇꯝꯗꯨ ꯐꯥꯎꯕ ꯉꯥꯏꯃꯤꯟꯅꯔꯁꯤ꯫